Shallow. Amigo. ngusidi kहाँ से लोसिंगे tuna miyam loire mayam aigi room budi phajabadi nate aigi room di kitchen ga bedroom di pulle rent da leibne naitom da piksu yam pi e Jadi ꯆꯥꯛꯆꯥꯔꯒ ꯕꯖꯥꯔ ꯆꯠꯀꯅꯤ ꯍꯧꯖꯤꯛ ꯆꯥꯛꯆꯥꯔꯒꯦ ꯌꯦꯟꯁꯥꯡꯁꯤꯗꯤ ꯁꯧꯒ꯭ꯔꯤ ꯊꯣꯡꯕꯅꯦ ꯁꯧꯒ꯭ꯔꯤꯒ ꯑꯂꯨꯒ ꯌꯣꯡꯆꯥꯛ ꯃꯔꯨ
ꯍꯧꯖꯤꯛ ꯁ꯭ꯇꯥꯔꯠ ꯇꯧꯑꯦ ꯁ꯭ꯇꯥꯔꯠ ꯇꯧꯕꯅꯦ ꯍꯧꯖꯤꯛ ꯍꯥꯐ ꯕꯥꯠ ꯇꯧꯔꯒ ꯕꯖꯥꯔ ꯆꯠꯀꯅꯤ ꯍꯧꯖꯤꯛ ꯆꯠꯅꯉꯥꯏ ꯂꯣꯏꯁꯤꯟꯒꯦ ꯕꯖꯥꯔꯗ ꯍꯧꯖꯤꯛ ꯆꯠꯂꯦ ꯕꯖꯥꯔꯗ ꯃꯌꯥꯝ ꯑꯩꯒꯤ ꯚꯤꯗꯤꯑꯣ ꯃꯇꯥꯡꯁꯤꯗ ꯂꯣꯏꯁꯤꯜꯂꯒꯦ ꯃꯌꯥꯝꯅ ꯑꯩꯒꯤ ꯚꯤꯗꯤꯑꯣꯁꯦ ꯄꯥꯝꯕꯤꯕ ꯇꯥꯔꯕꯗꯤ ꯀꯃꯦꯟꯇ ꯍꯥꯏꯕꯤꯔꯝꯃꯣ ꯃꯊꯪꯒꯤ ꯚꯤꯗꯤꯑꯣꯗ ꯊꯦꯡꯅꯔꯁꯦ